ꯊ꯭ꯔꯤ ꯋꯔꯁ ꯍꯦꯕꯤꯠ ꯑꯩꯈꯣꯏꯅ ꯑꯚꯣꯏꯗ ꯇꯧꯗꯕ ꯌꯥꯗ꯭ꯔꯕ 2023ꯗ ꯑꯩꯈꯣꯏꯅ ꯑꯩꯈꯣꯏꯒꯤ ꯄꯨꯟꯁꯤꯗ ꯃꯥꯏ ꯄꯥꯛꯀꯦ ꯍꯥꯏꯔꯒꯗꯤ꯫ ꯅꯝꯕꯔ 1ꯗ, stop trying to impress others. ꯁꯤ ꯌꯥꯝꯅ ꯐꯠꯇꯕ ꯍꯦꯕꯤꯠ ꯑꯃꯅꯦꯕ ꯁꯦ꯫ ꯑꯩꯈꯣꯏꯅ ꯀꯅꯥꯒꯨꯝꯕ ꯑꯝꯗ ꯏꯝꯄ꯭ꯔꯦꯁ ꯇꯧꯅꯕ ꯍꯣꯠꯅꯔꯛꯄ ꯃꯇꯝꯗ ꯑꯩꯈꯣꯏ ꯏꯁꯥꯅ ꯏꯁꯥꯁꯦ ꯀꯥꯎꯊꯣꯛꯆꯩꯌꯦꯕ꯫ ꯏꯁꯥꯅ ꯏꯁꯥꯒꯤ ꯀ꯭ꯋꯥꯂꯤꯇꯤꯁꯦ ꯑꯩꯈꯣꯏ ꯀꯥꯎꯊꯣꯛꯄ ꯍꯧꯔꯛꯑꯦꯕ꯫ ꯑꯩꯈꯣꯏ ꯏꯁꯥꯅ ꯏꯁꯥꯗ ꯐꯣꯔꯁ ꯇꯧꯕ ꯍꯧꯔꯦ ꯇꯧꯔꯣꯏꯗꯕ ꯊꯕꯛ ꯀꯌꯥ ꯑꯃ ꯇꯧꯅꯕꯒꯤꯗꯃꯛꯇ꯫ ꯑꯗꯨꯅ ꯁꯤ ꯌꯥꯝꯅ ꯐꯠꯇꯕ ꯍꯦꯕꯤꯠ ꯑꯃꯅꯤ, ꯁꯤ ꯂꯧꯊꯣꯛꯄꯤꯌꯨ꯫ ꯑꯗꯨ ꯁꯔꯨꯛꯄꯨꯗꯤ be confident in who you are, be real and be yourself. Number 2ꯗ, stop paying attention to unnecessary things. ꯀꯥꯟꯅꯗꯕ ꯄꯣꯠꯇ ꯑꯦꯇꯦꯟꯁꯟ ꯄꯤꯕꯁꯦ ꯂꯦꯞꯄꯤꯔꯣ꯫ ꯁꯤ ꯑꯩꯅ ꯈ꯭ꯋꯥꯏꯗꯒꯤ ꯚꯦꯂꯨꯑꯦꯕꯜ ꯑꯣꯏꯕ ꯂꯦꯁꯟ ꯑꯃꯅꯦ ꯑꯩꯒꯤ ꯂꯥꯏꯐꯇ ꯂꯔꯟ ꯇꯧꯖꯔꯛꯄ꯫ ꯑꯗꯨꯅ ꯁꯤꯁꯦ ꯇꯧꯕ ꯍꯧꯔꯛꯄ ꯃꯇꯝꯗ ꯅꯪꯅ ꯅꯪꯒꯤ ꯂꯥꯏꯐꯇ ꯀꯥꯟꯅ ꯀꯥꯟꯅꯕ ꯄꯣꯠ ꯀꯌꯥ ꯑꯃ ꯑꯦꯇ꯭ꯔꯦꯛ ꯇꯧꯕ ꯍꯧꯔꯛꯀꯅꯤ, ꯑꯗꯒꯤꯗꯤ ꯄꯣꯖꯤꯇꯤꯚ ꯑꯣꯏꯕ ꯑꯦꯅꯔꯖꯤ ꯀꯌꯥ ꯑꯃ ꯅꯪ ꯑꯦꯇ꯭ꯔꯦꯛ ꯇꯧꯕ ꯉꯝꯃꯛꯀꯅꯤ꯫ ꯑꯗꯨꯒꯤ ꯃꯊꯛꯇ ꯅꯪꯉꯣꯟꯗ ꯃꯇꯝ ꯀꯌꯥ ꯑꯃ ꯂꯦꯝꯃꯛꯀꯅꯤ, ꯅꯪꯒꯤ ꯒꯣꯜꯗ ꯐꯖꯅ ꯐꯣꯀꯁ ꯇꯧꯕ ꯉꯝꯃꯛꯀꯅꯤ꯫ ꯅꯝꯕꯔ 3ꯗ, stop chasing people. Never do this. Time waste ꯇꯧꯕꯤꯒꯅꯨ, ꯑꯦꯅꯔꯖꯤ ꯋꯦꯁ ꯇꯧꯕꯤꯒꯅꯨ, ꯅꯁꯥ ꯅꯁꯥꯗ ꯕ꯭ꯂꯦꯝ ꯇꯧꯕꯤꯒꯅꯨ꯫ ꯃꯤꯑꯣꯏꯕ ꯍꯥꯏꯕꯁꯦ ꯆꯠꯈ꯭ꯔꯗꯤ ꯆꯠꯈ꯭ꯔꯦ꯫ ꯑꯁꯤꯗ ꯅꯪꯅ ꯆꯦꯁ ꯇꯧꯕꯒꯤ ꯃꯊꯧ ꯇꯥꯗꯦ꯫ ꯑꯗꯨ ꯁꯔꯨꯛꯄꯨꯗꯤ ꯅꯪꯒꯤ ꯒꯣꯜꯗ ꯆꯦꯁ ꯇꯧꯕꯤꯌꯨ, ꯅꯪꯒꯤ ꯒꯣꯜꯗꯣ ꯑꯆꯤꯞ ꯇꯧꯅꯕ ꯍꯣꯠꯅꯕꯤꯌꯨ꯫ ꯑꯗꯨꯀꯥꯟꯗ ꯅꯪꯉꯣꯟꯗ ꯅꯪꯒꯤ ꯔꯥꯏꯠ ꯄꯤꯄꯜ ꯀꯌꯥ ꯑꯃ ꯅꯪꯉꯣꯟꯗ ꯂꯥꯛꯀꯅꯦꯕ꯫ That's it.